ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯅꯦꯒꯦꯇꯤꯚ ꯑꯣꯏꯔꯕ ꯃꯤꯑꯣꯏ ꯑꯃ ꯂꯩꯈꯤꯗꯕꯒꯤ ꯃꯊꯧ ꯃꯉꯝ ꯄꯥꯡꯊꯣꯛꯈ꯭ꯔꯕ ꯃꯇꯨꯡ ꯄꯣꯖꯤꯇꯤꯚ ꯂꯤꯁꯇ ꯑꯃꯨꯛ ꯍꯥꯞꯆꯤꯜꯂꯛꯄꯗꯒꯤ ꯃꯤꯌꯥꯝ ꯇꯔꯪ ꯆꯠꯂꯦ꯫ ꯎꯔꯤꯄꯣꯛ ꯇꯧꯔꯥꯡꯕꯝ ꯂꯩꯀꯥꯏꯗꯒꯤ ꯒꯨꯔꯨꯃꯌꯨꯝ ꯔꯃꯥꯅꯟꯗ, ꯆꯍꯤ 5 ꯁꯔꯃ, ꯍꯣꯁꯄꯤꯇꯥꯜꯗ ꯑꯅꯤꯔꯛ ꯄꯨꯈꯠꯄꯗ ꯅꯦꯒꯦꯇꯤꯚ ꯇꯥꯗꯨꯅ ꯂꯥꯌꯦꯡ ꯆꯠꯊꯕꯗꯒꯤ ꯂꯥꯏꯀꯠꯅꯕ ꯉꯝꯗꯅ ꯂꯩꯈꯤꯗ꯭ꯔꯕ ꯃꯇꯨꯡ, ꯂꯩꯀꯥꯏꯒꯤ ꯀ꯭ꯂꯕ ꯑꯃꯗꯤ ꯏꯃꯨꯡ ꯃꯅꯨꯡꯅ ꯂꯩꯈꯤꯗ꯭ꯔꯕꯒꯤ ꯑꯔꯣꯏꯕ ꯃꯊꯧ ꯃꯉꯝ ꯄꯥꯡꯊꯣꯛꯈ꯭ꯔꯕ ꯃꯇꯨꯡ, ꯅꯣꯡꯉꯥꯜꯂꯒ ꯂꯩꯉꯥꯛꯀꯤ ꯄꯣꯖꯤꯇꯤꯚ ꯂꯤꯁꯇ ꯍꯥꯞꯆꯤꯜꯂꯛꯄꯗꯒꯤ ꯄꯣꯠꯂꯣꯏꯕ ꯌꯥꯎꯔꯕ ꯏꯃꯨꯡ ꯃꯅꯨꯡ ꯑꯃꯗꯤ ꯂꯩꯀꯥꯏꯒꯤ ꯃꯤꯌꯥꯝ ꯇꯔꯪ ꯆꯠꯂꯦ꯫ ꯃꯁꯤꯅ ꯃꯔꯝ ꯑꯣꯏꯗꯨꯅ ꯏꯃꯨꯡ ꯃꯅꯨꯡ ꯑꯃꯗꯤ ꯂꯩꯀꯥꯏꯒꯤ ꯃꯤꯌꯥꯝ ꯆꯤꯡꯅꯕ ꯑꯃ ꯄꯣꯛꯍꯜꯂꯦ꯫ ꯃꯔꯝ ꯑꯗꯨꯅ ꯂꯩꯉꯥꯛꯅ ꯑꯊꯨꯕꯗ ꯁꯦꯡꯗꯣꯛꯄꯤꯔꯛꯅꯕ ꯎꯔꯤꯄꯣꯛ ꯇꯧꯔꯥꯡꯕꯝ ꯂꯩꯀꯥꯏ ꯋꯦꯜꯐꯤꯌꯔ ꯑꯣꯔꯒꯅꯥꯏꯖꯦꯁꯟꯅ ꯑꯄꯤꯜ ꯇꯧꯔꯛꯂꯦ꯫ ꯑꯣꯔꯒꯅꯥꯏꯖꯦꯁꯟꯒꯤ ꯃꯥꯏꯀꯩꯗꯒꯤ ꯐꯣꯡꯗꯣꯔꯛꯄꯗ, ꯊꯥ ꯑꯁꯤꯒꯤ 9ꯗ ꯔꯃꯥꯅꯟꯗ ꯃꯁꯥ ꯉꯝꯗꯕꯗꯒꯤ ꯔꯥꯖ ꯃꯦꯗꯤꯁꯤꯇꯤꯗ ꯄꯨꯈꯠꯇꯨꯅ ꯑꯣꯄꯔꯦꯁꯟ ꯇꯧꯔꯕ ꯃꯇꯨꯡ, ꯃꯁꯥ ꯅꯨꯡꯉꯥꯏꯔꯛꯇꯕꯗꯒꯤ ꯊꯥ ꯑꯁꯤꯒꯤ ꯆꯩꯆꯠ 23ꯗ ꯑꯃꯨꯛ ꯔꯥꯖ ꯃꯦꯗꯤꯁꯤꯇꯤꯗ ꯄꯨꯈꯠꯈꯤ꯫ ꯑꯅꯥꯕ ꯄꯨꯈꯠꯄ ꯑꯗꯨꯗ ꯂꯩꯉꯥꯛꯀꯤ ꯇꯧꯐꯝ ꯊꯣꯛꯄ SOP ꯉꯥꯛꯅ ꯄꯨꯈꯠꯄꯒ ꯂꯣꯏꯅꯅ ꯍꯣꯁꯄꯤꯇꯥꯜꯒꯤ ꯃꯥꯏꯀꯩꯗꯒꯤ ꯂꯧꯈꯠꯐꯝ ꯊꯣꯛꯄ ꯊꯕꯛ ꯂꯧꯈꯠꯈꯤ꯫ ꯑꯅꯥꯕ ꯑꯗꯨ ꯑꯅꯤꯔꯛ ꯍꯣꯁꯄꯤꯇꯥꯜꯗ ꯄꯨꯈꯠꯄ ꯑꯗꯨꯗ ꯑꯅꯤꯔꯛ ꯇꯦꯁ ꯇꯧꯕꯗ ꯅꯦꯒꯦꯇꯤꯚ ꯑꯗꯨꯃꯛ ꯇꯥꯈꯤ꯫ ꯑꯗꯨꯕꯨ ꯂꯥꯏꯕꯛ ꯊꯤꯕꯗꯒꯤ ꯔꯃꯥꯅꯟꯗ ꯂꯩꯈꯤꯗꯦ꯫ ꯃꯍꯥꯛꯅ ꯍꯥꯏ, ꯂꯩꯈꯤꯗ꯭ꯔꯕ ꯃꯇꯨꯡ ꯔꯃꯥꯅꯟꯗꯒꯤ ꯏꯃꯨꯡ ꯃꯅꯨꯡ, ꯀ꯭ꯂꯕꯀꯤ ꯃꯤꯑꯣꯏꯁꯤꯡ ꯑꯃꯗꯤ ꯂꯩꯀꯥꯏꯒꯤ ꯃꯤꯌꯥꯝꯅ ꯃꯍꯥꯛꯀꯤ ꯃꯊꯧ ꯃꯉꯝ ꯄꯥꯡꯊꯣꯛꯄ ꯂꯣꯏꯔꯕ ꯃꯇꯨꯡ, ꯅꯣꯡꯉꯥꯟꯕ ꯊꯥ ꯑꯁꯤꯒꯤ ꯆꯩꯆꯠ 24ꯒꯤ ꯀꯣꯚꯤꯗ-19ꯒꯤ ꯂꯤꯁ ꯊꯣꯛꯄꯗ ꯄꯣꯖꯤꯇꯤꯚ ꯂꯤꯁ ꯊꯣꯛꯄꯗ ꯌꯥꯎꯁꯤꯜꯂꯛꯂꯦ꯫ ꯃꯗꯨꯁꯨ ꯂꯤꯁ ꯑꯗꯨꯒꯤ ꯁꯦꯔꯤꯌꯦꯜ ꯅꯝꯕꯔ 91419 ꯒꯨꯔꯨꯃꯌꯨꯝ ꯔꯃꯥꯅꯟꯗ, ꯊꯧꯕꯥꯜ ꯗꯤꯁꯇ꯭ꯔꯤꯛ ꯍꯥꯏꯅ ꯍꯥꯞꯆꯤꯟꯕꯤꯔꯦ꯫ ꯔꯃꯥꯅꯟꯗꯅ ꯏꯝꯐꯥꯜ ꯋꯦꯁꯅꯤ, ꯑꯗꯨꯒ ꯐꯣꯟ ꯅꯝꯕꯔꯁꯨ ꯑꯣꯟꯅ ꯇꯩꯅꯅ ꯍꯥꯞꯆꯤꯟꯕꯤꯔꯛꯂꯦ꯫ ꯃꯗꯨꯅ ꯃꯔꯝ ꯑꯣꯏꯔꯒ ꯂꯩꯈꯤꯗ꯭ꯔꯕꯒꯤ ꯍꯛꯆꯥꯡ ꯁꯣꯛꯅ ꯊꯧꯒꯜ ꯇꯧꯔꯨꯕ, ꯑꯁꯤꯕꯒꯤ ꯍꯛꯆꯥꯡ ꯄꯥꯏꯗꯨꯅ ꯊꯧꯒꯜ ꯇꯧꯔꯨꯕ, ꯂꯩ ꯀꯠꯂꯨꯕ ꯏꯃꯨꯡ ꯃꯅꯨꯡ ꯑꯃꯗꯤ ꯑꯁꯤꯕ ꯍꯛꯆꯥꯡ ꯑꯗꯨꯕꯨ ꯊꯥꯡꯗꯣꯛ ꯊꯥꯡꯖꯤꯟ ꯇꯧꯔꯕ ꯂꯩꯀꯥꯏꯒꯤ ꯀ꯭ꯂꯕꯀꯤ ꯃꯤꯑꯣꯏꯁꯤꯡꯗ ꯆꯤꯡꯅꯕ ꯑꯃ ꯐꯥꯎꯍꯜꯂꯦ꯫ ꯃꯁꯤꯒꯤ ꯔꯥꯖ ꯃꯦꯗꯤꯁꯤꯇꯤꯅ ꯁꯣꯏꯔꯤꯕ꯭ꯔꯥ, ꯂꯣꯏꯅꯅ ꯂꯩꯉꯥꯛꯀꯤ ꯑꯣꯊꯣꯔꯤꯇꯤ ꯇꯧꯔꯤꯕ ꯄꯣꯖꯤꯇꯤꯚ ꯂꯤꯁ ꯊꯣꯛꯂꯤꯕꯁꯤꯡꯅ ꯁꯣꯏꯔꯤꯕ꯭ꯔꯥ ꯍꯥꯏꯕꯗꯨ ꯃꯇꯝ ꯆꯥꯅ ꯂꯩꯉꯥꯛꯅ ꯁꯦꯡꯗꯣꯛꯄꯤꯔꯛꯅꯕ ꯑꯄꯤꯜꯁꯨ ꯇꯧꯔꯛꯂꯦ꯫ ꯃꯔꯛ ꯑꯁꯤꯗ ꯍꯧꯖꯤꯛ ꯅꯣꯡ ꯇꯥꯕ ꯃꯔꯝꯅ ꯕꯦꯛꯒ꯭ꯔꯥꯎꯟꯗ ꯈꯔ ꯅꯨꯡꯉꯥꯏꯇ꯭ꯔꯦ, ꯃꯁꯤꯒꯤꯗꯃꯛꯇ ꯇꯥꯕꯤꯔꯤꯕꯁꯤꯡꯅ ꯉꯥꯛꯄꯤꯒꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯂꯥꯜꯍꯧꯕꯁꯤꯡ ꯁꯔꯦꯟꯗꯔ ꯇꯧꯍꯟꯗꯨꯅ ꯃꯈꯣꯏꯕꯨ ꯃꯦꯟꯁ꯭ꯇ꯭ꯔꯤꯝꯗ ꯄꯨꯔꯛꯄ ꯍꯥꯏꯕꯁꯤ ꯑꯩꯈꯣꯏ ꯄꯨꯝꯅꯃꯛꯀꯤ ꯄꯥꯟꯗꯝꯅꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯉꯔꯥꯡ ꯁꯤꯂꯣꯡꯗ ꯅꯣꯔꯊ ꯏꯁꯇꯔꯟ ꯁ꯭ꯄꯦꯁ ꯑꯦꯄ꯭ꯂꯤꯀꯦꯁꯟ ꯁꯦꯟꯇꯔꯒꯤ ꯃꯜꯇꯤꯄꯔꯄꯁ ꯀꯟꯚꯦꯟꯁꯟ ꯁꯦꯟꯇꯔ ꯑꯃꯁꯨꯡ ꯑꯦꯛꯖꯤꯕꯤꯁꯟ ꯐꯦꯁꯤꯂꯤꯇꯤꯒꯤ ꯎꯔꯦꯞ ꯎꯌꯨꯡ ꯇꯝꯈ꯭ꯔꯦ꯫ ꯂꯣꯏꯅꯅ ꯆꯥꯎꯈꯠ ꯊꯧꯔꯥꯡ ꯑꯃꯁꯨꯡ ꯉꯥꯛꯁꯦꯜꯒꯤ ꯁꯃꯁ꯭ꯌꯥꯁꯤꯡꯒꯤ ꯃꯇꯥꯡꯗ ꯈꯟꯅꯅꯕ ꯑꯋꯥꯡ ꯅꯣꯡꯄꯣꯛ ꯊꯪꯕ ꯁ꯭ꯇꯦꯠ ꯄꯨꯝꯅꯃꯛꯀꯤ CMꯁꯤꯡꯒ ꯂꯣꯏꯅꯅ ꯄꯥꯡꯊꯣꯛꯄ ꯌꯦꯡꯁꯤꯟ ꯃꯤꯐꯝ ꯑꯃꯗꯁꯨ ꯃꯥꯌꯥꯏ ꯇꯪꯕ ꯂꯧꯈꯤ꯫ ꯑꯃꯤꯠ ꯁꯥꯍꯅ ꯍꯥꯏ, ꯅꯔꯦꯟꯗ꯭ꯔ ꯃꯣꯗꯤꯖꯤꯅ 2014ꯗ ꯄ꯭ꯔꯥꯏꯝ ꯃꯤꯅꯤꯁꯇꯔ ꯑꯣꯏꯔꯛꯂꯕ ꯃꯇꯨꯡ ꯍꯧꯈꯤꯕ ꯆꯍꯤ 6.5 ꯑꯁꯤꯗ ꯑꯋꯥꯡ ꯅꯣꯡꯄꯣꯛꯀꯤ ꯆꯥꯎꯈꯠ ꯊꯧꯔꯥꯡꯒꯤ ꯈꯣꯡꯖꯦꯜ ꯑꯁꯤ ꯍꯧꯈꯤꯕ ꯆꯍꯤ 70ꯒ ꯌꯦꯡꯅꯔꯨꯕ ꯃꯇꯝꯗ ꯌꯥꯝꯅ ꯈꯨꯃꯥꯡ ꯆꯥꯎꯁꯤꯟꯕ ꯉꯝꯂꯦ꯫ ꯃꯍꯥꯛꯅ ꯍꯥꯏ, ꯃꯃꯥꯡꯗ ꯑꯋꯥꯡ ꯅꯣꯡꯄꯣꯛꯇ ꯏꯟꯐꯤꯜꯇ꯭ꯔꯦꯁꯟ ꯌꯥꯝꯅ ꯈꯨꯃꯥꯡ ꯆꯥꯎꯁꯤꯟꯕ ꯉꯝꯂꯦ꯫ ꯃꯍꯥꯛꯅ ꯍꯥꯏ, ꯃꯃꯥꯡꯗ ꯑꯋꯥꯡ ꯅꯣꯡꯄꯣꯛꯇ ꯏꯟꯐꯤꯜꯇ꯭ꯔꯦꯁꯟ, ꯑꯀꯤ ꯑꯈꯪ ꯑꯃꯁꯨꯡ ꯁꯦꯟꯖꯥ ꯊꯨꯝꯖꯥꯒꯤ ꯃꯔꯝꯗ ꯉꯥꯡꯅꯔꯝꯃꯤ, ꯑꯗꯨꯕꯨ ꯉꯁꯤꯗꯤ ꯆꯥꯎꯈꯠ ꯊꯧꯔꯥꯡ, ꯂꯝꯕꯤ ꯊꯣꯡ, ꯏꯟꯐ꯭ꯔꯥꯁ꯭ꯇ꯭ꯔꯛꯆꯔ ꯑꯃꯁꯨꯡ ꯈꯨꯃꯥꯡ ꯆꯥꯎꯁꯤꯟꯕꯒꯤ ꯃꯔꯝꯗ ꯑꯣꯏꯅ ꯉꯥꯡꯅꯔꯦ꯫ ꯃꯣꯗꯤꯒꯤ ꯂꯨꯆꯤꯡ ꯃꯈꯥꯗ ꯑꯋꯥꯡ ꯅꯣꯡꯄꯣꯛ ꯊꯪꯕ ꯂꯝꯗ ꯆꯍꯤ ꯀꯌꯥ ꯋꯥꯔꯣꯏꯁꯤꯟ ꯄꯨꯔꯛꯄ ꯉꯝꯗꯅ ꯂꯩꯔꯛꯂꯕ ꯁꯃꯁ꯭ꯌꯥꯁꯤꯡꯒꯤ ꯋꯥꯔꯣꯏꯁꯤꯟ ꯄꯨꯔꯛꯈ꯭ꯔꯦ꯫ ꯃꯁꯤꯗ ꯕꯪꯒ꯭ꯂꯥꯗꯦꯁꯀ ꯉꯝꯈꯩꯒꯤ ꯃꯇꯥꯡꯗ ꯆꯌꯦꯠꯅꯕ NLETꯒꯤ ꯄꯤꯁ ꯄꯦꯛ, ꯇ꯭ꯔꯤꯄꯨꯔꯥ ꯑꯃꯁꯨꯡ ꯃꯤꯖꯣꯔꯥꯝꯗ ꯂꯩꯔꯤꯕ ꯕ꯭ꯔꯨ ꯔꯤꯐ꯭ꯌꯨꯖꯤꯁꯤꯡꯒꯤ ꯁꯃꯁ꯭ꯌꯥꯁꯤꯡ ꯑꯃꯁꯨꯡ ꯕꯣꯗꯣ ꯄꯤꯁ ꯑꯦꯀꯣꯔꯗ ꯌꯥꯎꯔꯤ꯫ ꯑꯋꯥꯡ ꯅꯣꯡꯄꯣꯛꯀꯤ ꯑꯣꯏꯅ ꯂꯩꯔꯤꯕ ꯃꯅꯨꯡ ꯍꯟꯖꯤꯟꯕ ꯃꯐꯝꯁꯤꯡ ꯑꯁꯤ ꯈꯨꯗꯣꯡꯆꯥꯗꯕ ꯃꯔꯝ ꯑꯣꯏꯕꯅ ꯆꯥꯎꯈꯠ ꯊꯧꯔꯥꯡ ꯈꯣꯡꯖꯦꯜ ꯌꯥꯡꯁꯤꯟꯍꯟꯅꯕ ꯂꯥꯜꯂꯣꯡ ꯑꯃ ꯄꯥꯏꯈꯠꯄ ꯃꯊꯧ ꯇꯥꯏ꯫ ꯀꯣꯔꯣꯅꯥꯒꯤ ꯃꯇꯝ ꯑꯁꯤꯗ ꯃꯥꯂꯦꯝꯗ ꯑꯋꯥꯕ ꯄꯤꯈꯤ ꯑꯃꯁꯨꯡ ꯑꯄꯨꯟꯕ ꯃꯤꯑꯣꯏꯕ ꯖꯥꯇꯤꯗ ꯑꯆꯧꯕ ꯁꯤꯡꯅꯕ ꯑꯃ ꯏꯔꯛꯈꯤ꯫ ꯑꯁꯤꯒꯨꯝꯕ ꯑꯁꯤꯗ ꯚꯥꯔꯠ ꯁꯔꯀꯥꯔꯒꯤ ꯑꯈꯟꯅꯕ ꯃꯤꯠꯌꯦꯡ ꯑꯋꯥꯡ ꯅꯣꯡꯄꯣꯛꯇ ꯊꯝꯂꯦ꯫ ꯅꯔꯦꯟꯗ꯭ꯔ ꯃꯣꯗꯤꯒꯤ ꯃꯟ ꯀꯤ ꯕꯥꯠꯇ ꯎꯈ꯭ꯔꯨꯜꯗ ꯁꯦꯝ ꯄꯨꯊꯣꯛꯂꯤꯕꯁꯤꯡ ꯊꯥꯒꯠꯄ ꯐꯣꯡꯗꯣꯛꯈ꯭ꯔꯦ꯫ ꯏꯟꯗꯤꯌꯥꯒꯤ ꯑꯣꯏꯅ ꯁꯦꯝ ꯄꯨꯊꯣꯛꯂꯤꯕ ꯁ꯭ꯇꯦꯠꯁꯤꯡꯒꯤ ꯃꯤꯡ ꯄꯟꯕꯗ ꯃꯅꯤꯄꯨꯔꯁꯨ ꯄꯟꯕ ꯌꯥꯔꯒꯅꯤ, ꯅꯔꯦꯟꯗ꯭ꯔ ꯃꯣꯗꯤ꯫ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯊꯥ ꯈꯨꯗꯤꯡꯒꯤ ꯔꯦꯗꯤꯑꯣꯗ ꯁꯟꯗꯣꯛꯄ ꯃꯟ ꯀꯤ ꯕꯥꯠꯇ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯒꯤ ꯎꯈ꯭ꯔꯨꯜꯗ ꯁꯦꯝ ꯄꯨꯊꯣꯛꯂꯤꯕꯁꯤꯡꯕꯨ ꯊꯥꯒꯠꯄ ꯐꯣꯡꯗꯣꯛꯈ꯭ꯔꯦ꯫ ꯊꯧꯔꯝ ꯑꯁꯤꯒ ꯃꯔꯤ ꯂꯩꯅꯅ ꯅꯔꯦꯟꯗ꯭ꯔ ꯃꯣꯗꯤꯅ ꯍꯥꯏ, ꯂꯩꯕꯥꯛ ꯑꯁꯤꯗ ꯁꯦꯝ ꯄꯨꯊꯣꯛꯄ ꯉꯝꯂꯤꯕ ꯁ꯭ꯇꯦꯠꯁꯤꯡꯒꯤ ꯃꯤꯡ ꯄꯜꯂꯛꯄꯗ ꯖꯝꯃꯨ ꯀꯥꯁꯃꯤꯔ, ꯍꯤꯃꯥꯆꯜ ꯄ꯭ꯔꯗꯦꯁ ꯑꯃꯗꯤ ꯎꯠꯇꯔꯥꯈꯟꯗꯒꯤ ꯃꯤꯡ ꯈꯛꯇꯃꯛ ꯑꯣꯏꯔꯦ꯫ ꯑꯗꯨꯕꯨ ꯃꯅꯤꯄꯨꯔꯁꯨ ꯁꯦꯝ ꯄꯨꯊꯣꯛꯄ ꯁ꯭ꯇꯦꯠꯁꯤꯡꯒꯤ ꯃꯤꯡ ꯄꯟꯕꯗ ꯍꯥꯞꯆꯤꯟꯕꯤꯌꯨ, ꯃꯔꯝꯗꯤ ꯃꯅꯤꯄꯨꯔꯒꯤ ꯎꯈ꯭ꯔꯨꯜꯗ ꯃꯥꯏ ꯄꯥꯛꯅ ꯁꯦꯝ ꯄꯨꯊꯣꯛꯄ ꯍꯧꯈ꯭ꯔꯦ꯫ ꯃꯐꯝ ꯑꯗꯨꯒꯤ ꯂꯧꯃꯤꯁꯤꯡꯅ ꯁꯦꯝ ꯃꯔꯥꯡ ꯀꯥꯏꯅ ꯄꯨꯊꯣꯛꯅꯅꯕ ꯍꯣꯠꯅꯔꯤ꯫ ꯃꯁꯤꯒꯤ ꯃꯅꯨꯡꯗ ꯎꯈ꯭ꯔꯨꯜꯒꯤ ꯄꯣꯏꯈꯨꯜꯗꯒꯤ ꯑꯋꯤꯡꯁꯤ ꯁꯦꯝꯔꯦ ꯑꯣꯒꯁꯇꯤꯅꯥ ꯑꯃꯗꯤ ꯑꯦꯔꯣꯅꯥꯎꯇꯤꯀꯦꯜ ꯏꯟꯖꯤꯅꯤꯌꯔ T.S. ꯔꯤꯡꯐꯥꯃꯤꯅ ꯃꯥꯏ ꯄꯥꯛꯅ ꯁꯦꯝ ꯊꯥꯕꯒꯤ ꯊꯕꯛ ꯆꯠꯊꯔꯤ ꯍꯥꯏꯈꯤ꯫ ꯄꯟꯕ ꯌꯥꯕꯗꯤ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯂꯩꯕ ꯄꯣꯏꯈꯨꯜꯗꯒꯤ ꯑꯋꯤꯡꯁꯤ ꯁꯦꯝꯔꯦ ꯑꯒꯁꯇꯤꯅꯥꯅ ꯃꯅꯤꯄꯨꯔꯒꯤ ꯂꯩꯕꯥꯛ ꯂꯩꯍꯥꯎꯗ ꯃꯄꯨꯡ ꯐꯥꯅ ꯁꯦꯝ ꯊꯥꯗꯨꯅ ꯑꯆꯧꯕ ꯁꯦꯟꯗꯣꯡ ꯇꯥꯟꯕ ꯍꯧꯈꯤꯕꯅꯤ꯫ ꯃꯅꯤꯄꯨꯔꯒꯤ ꯆꯤꯡꯒꯤ ꯂꯝꯁꯤꯡꯗ ꯁꯦꯝ ꯊꯥꯗꯨꯅ ꯃꯍꯩ ꯌꯥꯜꯍꯟꯕ ꯑꯃꯗꯤ ꯁꯦꯟꯗꯣꯡ ꯇꯥꯟꯕ ꯉꯝꯂꯒꯅꯤ ꯍꯥꯏꯕꯁꯤ ꯑꯋꯤꯡꯁꯤ ꯁꯦꯝꯔꯦ ꯑꯒꯁꯇꯤꯅꯥꯒꯤ ꯄ꯭ꯔꯣꯖꯦꯛ ꯑꯁꯤꯅ ꯇꯥꯛꯂꯦ꯫ ꯑꯋꯤꯡꯁꯤ ꯑꯒꯁꯇꯤꯅꯥ ꯑꯁꯤ ꯀꯨꯝꯖꯥ 2015ꯗ ꯁꯤꯡꯒꯥꯄꯨꯔ ꯕꯦꯁ ꯄ꯭ꯔꯥꯏꯚꯦꯠ ꯀꯝꯄꯅꯤ ꯒꯣꯔꯗꯣꯟ ꯃꯦꯛꯁꯇ ꯃꯦꯅꯦꯖꯔ ꯑꯣꯏꯅ ꯊꯕꯛ ꯇꯧꯔꯝꯕꯗꯒꯤ ꯇꯣꯛꯇꯨꯅ ꯌꯨꯝꯗ ꯍꯜꯂꯛꯈꯤ꯫ ꯑꯁꯤꯒꯨꯝꯕ ꯃꯐꯝ ꯑꯃꯗꯒꯤ ꯊꯕꯛ ꯊꯥꯗꯣꯛꯇꯨꯅ ꯂꯥꯛꯄꯗ ꯃꯤꯌꯥꯝꯅ ꯃꯍꯥꯛꯄꯨ ꯑꯄꯪꯕꯅꯤ ꯍꯥꯏꯅ ꯂꯧꯅꯈꯤ꯫ ꯑꯗꯨꯕꯨ ꯃꯍꯥꯛꯅ ꯃ꯭ꯌꯥꯟꯃꯥꯔꯒ ꯇꯥꯏꯅꯕꯗ ꯂꯩꯕ ꯁꯨꯞꯅꯇꯒꯤ ꯌꯨꯝꯊꯣꯡ 380ꯔꯣꯝꯇꯃꯛ ꯂꯩꯕ ꯄꯣꯏꯈꯨꯜꯒꯤ ꯈꯨꯟꯖꯥꯁꯤꯡꯗ ꯑꯅꯧꯕ ꯂꯝꯕꯤ ꯑꯃ ꯄꯤꯕ ꯉꯝꯒꯅꯤ ꯍꯥꯏꯕꯁꯤ ꯀꯅꯥꯅꯁꯨ ꯊꯥꯖꯔꯨꯗꯦ꯫ North Eastern Region Community Resource Management Project, NERCORMPꯒꯤ ꯃꯈꯥꯗ ꯗꯤꯁꯇ꯭ꯔꯤꯛ ꯍꯣꯔꯇꯤꯀꯜꯆꯔ ꯗꯤꯄꯥꯔꯠꯃꯦꯟꯠ ꯑꯃꯗꯤ ꯗꯤꯁꯇ꯭ꯔꯤꯛ ꯔꯨꯔꯦꯜ ꯗꯤꯕꯂꯞꯃꯦꯟꯠ ꯑꯦꯖꯦꯟꯁꯤꯒꯤ ꯃꯇꯦꯡꯒ ꯂꯣꯏꯅꯅ ꯃꯤꯖꯣꯔꯥꯝ ꯑꯃꯗꯤ ꯃꯅꯤꯄꯨꯔꯒꯤ ꯂꯧꯃꯤꯁꯤꯡ ꯁꯦꯝ ꯊꯥꯕꯒꯤ ꯇ꯭ꯔꯦꯅꯤꯡ ꯄꯥꯡꯊꯣꯛꯈꯤ꯫ ꯀꯨꯝꯖꯥ 2019ꯗ ꯁꯣꯛꯕꯧ, ꯍꯨꯡꯄꯨꯡ, ꯂꯨꯡꯍꯥꯔ, ꯇꯥꯂꯨꯏ, ꯃꯨꯡꯔꯩ ꯑꯃꯗꯤ ꯄꯣꯏ ꯍꯥꯏꯔꯤꯕ ꯈꯨꯜꯁꯤꯡ ꯑꯁꯤꯗꯒꯤ ꯈꯨꯟꯖꯥꯁꯤꯡꯁꯨ Apple Cultivation at Himachal Pradesh ꯍꯥꯏꯔꯤꯕ ꯋꯥꯔꯛꯁꯣꯞ ꯑꯁꯤꯗ ꯁꯔꯨꯛ ꯌꯥꯈꯤ꯫ ꯋꯥꯔꯛꯁꯣꯞ ꯑꯗꯨ Council of Scientific and Industrial Researchꯅ sponsor ꯇꯧꯔꯒ ꯅꯣꯔꯊ ꯏꯁ꯭ꯠ ꯀꯥꯎꯟꯁꯤꯜꯅ ꯁꯤꯟꯗꯨꯅ ꯄꯥꯡꯊꯣꯛꯈꯤꯕꯅꯤ꯫ ꯋꯥꯔꯛꯁꯣꯞ ꯑꯁꯤ ꯅꯣꯔꯊ ꯏꯁ꯭ꯠꯀꯤ ꯈꯨꯜꯁꯤꯡꯗ ꯁꯦꯝ ꯊꯥꯅꯅꯕ ꯄꯥꯏꯂꯣꯠ ꯄ꯭ꯔꯣꯖꯦꯛ ꯑꯣꯏꯅ ꯄꯥꯡꯊꯣꯛꯈꯤꯕꯅꯤ, ꯃꯗꯨꯗ ꯑꯣꯒꯁꯇꯤꯅꯥꯁꯨ ꯁꯔꯨꯛ ꯌꯥꯈꯤ꯫ ꯆꯍꯤ 2ꯒꯤ ꯃꯇꯨꯡꯗ ꯎꯈ꯭ꯔꯨꯜꯗ ꯁꯦꯝ ꯃꯔꯥꯡ ꯀꯥꯏꯅ ꯄꯨꯊꯣꯛꯄ ꯉꯝꯗꯨꯅ ꯗꯤꯁꯇ꯭ꯔꯤꯛ ꯑꯗꯨꯒꯤ ꯃꯤꯌꯥꯝꯗ ꯑꯆꯧꯕ ꯊꯥꯖꯕ ꯑꯃ ꯄꯤꯕ ꯉꯝꯈꯤ꯫ ꯁꯦꯝ ꯊꯥꯕ ꯍꯧꯔꯛꯄ ꯃꯇꯝꯗ ꯀ꯭ꯂꯥꯏꯃꯦꯇꯤꯛ ꯀꯟꯗꯤꯁꯟ ꯆꯥꯟꯅꯗꯕ ꯃꯔꯝꯅ ꯃꯥꯏ ꯄꯥꯛꯈꯤꯗꯦ, ꯑꯗꯨꯕꯨ ꯇꯞꯅ ꯇꯞꯅ ꯃꯥꯏ ꯄꯥꯛꯂꯛꯈꯤ꯫ ꯑꯣꯒꯁꯇꯤꯅꯥꯅ ꯀꯨꯝꯖꯥ 2019ꯒꯤ ꯑꯦꯄ꯭ꯔꯤꯜ ꯊꯥꯗ ꯁꯦꯞꯂꯤꯡ 55 ꯊꯥꯕꯒꯤ ꯃꯅꯨꯡꯗ 52ꯗꯤ ꯃꯄꯨꯡ ꯐꯥꯅ ꯃꯍꯩ ꯌꯥꯟꯈꯤ꯫ ꯁꯦꯞꯂꯤꯡ ꯑꯍꯨꯝꯅ ꯁꯤꯈꯤ꯫ ꯆꯍꯤ ꯑꯁꯤꯃꯛꯇꯗ ꯃꯍꯥꯛꯅ ꯁꯦꯝ ꯀꯦꯖꯤ 130 ꯄꯨꯊꯣꯛꯄ ꯉꯝꯈꯤ꯫ ꯃꯈꯥ ꯇꯥꯅ ꯀꯦꯖꯤ 70ꯔꯣꯝꯁꯨ ꯂꯣꯛꯈꯤꯒꯅꯤ ꯍꯥꯏꯅ ꯐꯣꯡꯗꯣꯛꯈꯤ꯫ ꯑꯣꯒꯁꯇꯤꯅꯥꯒ ꯄꯨꯟꯅ ꯇ꯭ꯔꯦꯅꯤꯡ ꯇꯧꯃꯤꯟꯅꯕ ꯍꯨꯡꯄꯨꯡꯗꯒꯤ ꯔꯤꯐꯥꯃꯤ ꯊꯤꯡꯁꯨꯡꯁꯨ ꯁꯦꯞꯂꯤꯡ 50 ꯊꯥꯕꯗ 85ꯗꯤ ꯃꯍꯩ ꯌꯥꯟꯕ ꯉꯝꯈꯤ꯫ ꯑꯣꯒꯁꯇꯤꯅꯥꯅ ꯁꯦꯝ ꯑꯁꯤ ꯃꯍꯩ ꯆꯥꯅꯅꯕꯒꯤꯗꯃꯛ ꯆꯍꯤ 2 ꯌꯥꯝꯅ ꯋꯥꯅ ꯍꯣꯠꯅꯔꯛꯈꯤ꯫ ꯑꯣꯛꯇꯒꯤ ꯐꯪꯕ ꯍꯥꯔꯒ ꯂꯩꯕꯥꯛꯀ ꯇꯣꯠꯁꯤꯟꯅꯗꯨꯅ ꯑꯃꯗꯤ ꯁꯦꯝ ꯄꯥꯝꯕꯤ ꯑꯗꯨꯅ ꯅꯨꯃꯤꯠꯀꯤ ꯃꯉꯥꯜ ꯃꯇꯤꯛ ꯆꯥꯅ ꯐꯪꯕ ꯃꯐꯝꯗ ꯊꯥꯗꯨꯅ ꯍꯣꯠꯅꯔꯛꯈꯤ꯫ ꯃꯐꯝ ꯑꯗꯨꯗ ꯈ꯭ꯋꯥꯏꯗꯒꯤ ꯍꯦꯟꯅ ꯆꯥꯅꯔꯤꯕ ꯁꯦꯝ ꯃꯈꯜ ꯑꯁꯤ ꯗꯣꯔꯁꯦꯠ ꯒꯣꯜꯗꯟ ꯑꯃꯗꯤ ꯑꯟꯅꯥ ꯍꯥꯏꯔꯤꯕ ꯃꯍꯤ ꯍꯣꯝꯕ ꯃꯈꯜꯒꯤ ꯁꯦꯝ ꯑꯁꯤꯅꯤ꯫ ꯃꯁꯤ ꯀꯦꯖꯤꯗ ꯂꯨꯄꯥ 200ꯗ ꯌꯣꯜꯂꯤ꯫ ꯈ꯭ꯋꯥꯏꯗꯒꯤ ꯍꯦꯟꯅ ꯇꯥꯡꯕ ꯃꯈꯜꯒꯤ ꯁꯦꯝꯗꯤ ꯔꯦꯐ꯭ꯌꯨꯖꯤꯒꯤ ꯑꯇꯣꯞꯄ ꯁꯦꯞꯂꯤꯡ ꯑꯃꯗꯤ ꯒ꯭ꯔꯤꯟꯁꯄꯔꯒꯤ ꯁꯦꯞꯂꯤꯡꯁꯨ ꯊꯥꯈꯤ꯫ ꯑꯗꯨꯕꯨ ꯃꯍꯩ ꯌꯥꯟꯕ ꯉꯝꯈꯤꯗꯦ ꯍꯥꯏꯅ ꯐꯣꯡꯗꯣꯛꯈꯤ꯫ ꯑꯣꯒꯁꯇꯤꯅꯥꯒꯨꯝꯕ ꯈꯨꯜꯒꯤ ꯂꯧꯃꯤ ꯀꯌꯥꯅ ꯁꯦꯝ ꯃꯔꯥꯡ ꯀꯥꯏꯅ ꯄꯨꯊꯣꯛꯇꯨꯅ ꯌꯣꯟꯕ ꯉꯝꯅꯅꯕꯒꯤꯗꯃꯛ ꯍꯦꯟꯅ ꯄꯥꯛ ꯁꯟꯅ ꯁꯦꯝ ꯊꯥꯐꯝ ꯁꯦꯝꯅꯅꯕ ꯊꯧꯔꯥꯡ ꯇꯧꯅꯔꯤ꯫ ꯑꯗꯨꯕꯨ ꯃꯁꯤꯒꯤꯗꯃꯛ ꯃꯇꯤꯛ ꯆꯥꯕ ꯍꯥꯔ, ꯐꯦꯟꯁꯤꯡ, ꯄꯥꯝꯕꯤ ꯁꯦꯝꯕꯤꯅꯅꯕ ꯃꯤꯑꯣꯏ ꯑꯃꯗꯤ ꯃꯇꯤꯛ ꯆꯥꯕ ꯃꯦꯀꯥꯅꯤꯖꯝ ꯃꯊꯧ ꯇꯥꯏ꯫ ꯍꯤꯃꯥꯆꯜ ꯑꯦꯄꯜ ꯑꯁꯤ ꯚꯥꯔꯠꯀꯤ ꯃꯐꯝ ꯈꯨꯗꯤꯡꯃꯛꯇ ꯌꯥꯝꯅ ꯄꯥꯝꯅ ꯆꯥꯅꯔꯤ ꯑꯃꯗꯤ ꯃꯁꯤꯅ ꯏꯃꯨꯡ ꯂꯥꯈ 1.5ꯒꯤ ꯍꯤꯡꯕꯒꯤ ꯂꯝꯕꯤ ꯑꯣꯏꯔꯦ꯫ ꯍꯤꯃꯥꯆꯜ ꯑꯦꯄꯜ ꯏꯀꯣꯅꯣꯃꯤ ꯑꯁꯤ ꯀ꯭ꯔꯣꯔ 4,000ꯗꯒꯤ 5,000 ꯐꯥꯎꯕ ꯑꯣꯏꯔꯦ꯫ ꯃꯅꯤꯄꯨꯔꯗ ꯑꯐꯕ ꯃꯈꯜꯒꯤ ꯁꯦꯝ ꯑꯁꯤ ꯀꯦꯖꯤ 20 ꯆꯟꯕ ꯕꯣꯛꯁ ꯑꯃꯗ ꯂꯨꯄꯥ 25,000ꯗꯒꯤ 30,000 ꯐꯥꯎꯕ ꯄꯤꯔꯤ ꯑꯃꯗꯤ ꯑꯌꯥꯝꯕꯅ ꯃꯣꯔꯦꯗꯒꯤ ꯄꯨꯁꯤꯜꯂꯛꯄꯅꯤ꯫ ꯅꯥꯀꯜ ꯑꯃꯔꯣꯝꯗ ꯃꯅꯤꯄꯨꯔꯒꯤ ꯂꯩꯍꯥꯎꯗ ꯁꯦꯝ ꯀꯦꯖꯤ 150 ꯄꯨꯊꯣꯛꯇꯨꯅ ꯃꯤꯌꯥꯝꯗ ꯄꯨꯛꯅꯤꯡ ꯊꯧꯒꯠꯈꯤꯕꯤ ꯎꯈ꯭ꯔꯨꯜꯒꯤ ꯄꯣꯏꯈꯨꯜꯗꯒꯤ ꯑꯋꯨꯡꯁꯤ ꯁꯤꯝꯕ꯭ꯔꯦ ꯑꯣꯒꯁꯇꯤꯅꯥꯕꯨ ꯆꯤꯐ ꯃꯤꯅꯤꯁꯇꯔ ꯑꯦꯟ ꯕꯤꯔꯦꯟꯅ ꯂꯨꯄꯥ ꯂꯥꯈ 1 ꯈꯨꯠꯁꯤꯟꯅꯗꯨꯅ ꯄꯨꯛꯅꯤꯡ ꯊꯧꯒꯠꯈꯤꯕ ꯂꯩꯈ꯭ꯔꯦ꯫ ꯑꯣꯒꯁꯇꯤꯅꯥꯒꯤ ꯁꯦꯝ ꯊꯥꯗꯨꯅ ꯁꯦꯟꯗꯥꯟ ꯂꯝꯕꯤ ꯑꯣꯏꯅꯅꯕꯒꯤ ꯊꯧꯅꯥ ꯂꯩꯕ ꯋꯥꯔꯦꯞ ꯂꯧꯗꯨꯅ ꯃꯄꯨꯡ ꯐꯥꯅ ꯃꯍꯩ ꯆꯥꯜꯍꯟꯕ ꯉꯝꯕꯤ, ꯃꯁꯤꯅ ꯃꯍꯩ ꯃꯔꯣꯡ ꯀꯌꯥꯕꯨ ꯁꯦꯟꯗꯣꯡ ꯂꯩꯅ ꯄꯨꯊꯣꯛꯄ ꯉꯝꯕꯒꯤ ꯑꯩꯈꯣꯏꯒꯤ ꯂꯧꯃꯤꯁꯤꯡꯒꯤ ꯊꯧꯅꯥ ꯑꯗꯨꯕꯨ ꯁꯛ ꯇꯥꯛꯂꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤꯕꯅꯤ꯫ ꯃꯣꯃꯥꯒꯤ ꯈꯨꯠꯊꯥꯡꯗꯒꯤ ꯁꯦꯝ ꯊꯥꯅꯤꯡꯕ ꯂꯧꯃꯤꯁꯤꯡꯕꯨ ꯑꯣꯒꯁꯇꯤꯅꯥꯅ ꯇꯝꯕꯤꯅꯅꯕ ꯂꯩꯉꯥꯛꯅ ꯁ꯭ꯄꯣꯟꯁꯔ ꯇꯧꯔꯒꯅꯤ ꯍꯥꯏꯕ ꯋꯥꯐꯝ ꯊꯝꯈꯤꯕꯅꯤ꯫ ꯂꯣꯏꯅꯅ ꯃꯈꯜ ꯃꯈꯥ ꯀꯌꯥꯒꯤ ꯃꯍꯩ ꯃꯔꯣꯡꯁꯤꯡ ꯁꯦꯟꯗꯣꯡ ꯂꯩꯅ ꯄꯨꯊꯣꯛꯄ ꯉꯝꯕ ꯑꯁꯤꯅ ꯄꯣꯄꯤ ꯄꯥꯝꯕꯤ ꯊꯥꯗꯨꯅ ꯂꯩꯔꯝꯕ ꯃꯐꯝꯁꯤꯡꯕꯨ ꯑꯑꯣꯟꯕ ꯑꯃ ꯄꯨꯔꯛꯄꯗ ꯑꯆꯧꯕ ꯃꯇꯦꯡ ꯑꯣꯏꯔꯒꯅꯤ꯫ ꯑꯦꯔꯣꯅꯥꯎꯇꯤꯀꯦꯜ ꯏꯟꯖꯤꯅꯤꯌꯔ ꯇꯤ.ꯑꯦꯁ. ꯔꯤꯡꯐꯥꯃꯤ ꯌꯪꯅ ꯃꯍꯥꯛꯀꯤ ꯂꯣꯏꯅꯕꯤ ꯇꯤ.ꯑꯦꯁ. ꯑꯟꯖꯦꯜꯒ ꯂꯣꯏꯅꯅ ꯅꯥꯔꯀꯣꯞꯅꯦꯛꯀꯤ ꯃꯇꯦꯡꯗꯒꯤ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯂꯩꯕ ꯍꯨꯡꯄꯨꯡ ꯈꯨꯜꯗ ꯁꯦꯝ ꯊꯥꯗꯨꯅ ꯃꯄꯨꯡ ꯐꯥꯅ ꯃꯍꯩ ꯌꯥꯎꯍꯟꯈꯤꯕꯒꯤꯗꯃꯛ ꯃꯈꯣꯏꯕꯨ ꯄꯨꯛꯅꯤꯡ ꯊꯧꯒꯠꯄ ꯑꯣꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯂꯨꯄꯥ ꯂꯥꯈ 1ꯁꯨ ꯈꯨꯠꯁꯤꯟꯅꯈꯤ꯫ ꯃꯈꯣꯏ ꯑꯅꯤꯅ ꯁꯦꯝ ꯀꯦꯖꯤ 200 ꯑꯍꯥꯟꯕ ꯑꯣꯏꯅ ꯄꯨꯊꯣꯛꯈꯤ꯫ ꯃꯈꯥ ꯇꯥꯅ ꯁꯦꯝ ꯀꯥ ꯍꯦꯟꯅ ꯊꯥꯅꯅꯕ ꯄ꯭ꯂꯥꯟ ꯑꯃꯗꯤ ꯀꯤꯋꯤꯕꯨ ꯄꯨꯊꯣꯛꯅꯅꯕ ꯍꯣꯠꯅꯔꯤ꯫ ꯃꯁꯤꯅ ꯂꯝ ꯑꯁꯤꯒꯤ ꯑꯦꯒ꯭ꯔꯤꯀꯜꯆꯔ ꯁꯦꯛꯇꯔꯗ ꯑꯆꯧꯕ ꯑꯥꯁꯥ ꯑꯃ ꯄꯤꯔꯤ꯫ ꯂꯣꯏꯅꯅ ꯁꯦꯝ ꯊꯥꯅꯤꯡꯕ ꯂꯧꯃꯤꯁꯤꯡꯕꯨ ꯇ꯭ꯔꯦꯟ ꯇꯧꯕꯤꯅꯅꯕ ꯂꯩꯉꯥꯛꯅ ꯁ꯭ꯄꯣꯟꯁꯔ ꯇꯧꯒꯅꯤ ꯍꯥꯏꯅꯁꯨ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯅꯤ꯫ ꯑꯇꯣꯞꯄ ꯄꯥꯎ ꯑꯃꯗꯅ, ꯍꯧꯈꯤꯕ ꯄꯨꯡ 24ꯗ ꯑꯐꯒꯥꯟ ꯐꯣꯔꯁꯅ ꯇꯥꯂꯤꯕꯥꯟ 262 ꯍꯥꯠꯈ꯭ꯔꯦ꯫ ꯑꯐꯒꯥꯅꯤꯁꯇꯥꯟꯒꯤ ꯃꯤꯅꯤꯁꯇ꯭ꯔꯤ ꯑꯣꯐ ꯗꯤꯐꯦꯟꯁꯅ ꯉꯔꯥꯡ ꯊꯥꯡꯖ ꯅꯨꯃꯤꯠꯇ ꯇꯥꯂꯤꯕꯥꯟ 262 ꯍꯥꯠꯄ ꯉꯝꯕꯒ ꯂꯣꯏꯅꯅ 176ꯅ ꯑꯁꯣꯛ ꯑꯄꯟ ꯅꯪꯍꯟꯈ꯭ꯔꯦ ꯍꯥꯏꯅ ꯐꯣꯡꯗꯣꯛꯈ꯭ꯔꯦ꯫ ꯂꯥꯟꯗꯥ ꯑꯗꯨꯗ ꯂꯥꯜꯍꯧꯕꯁꯤꯡꯅ ꯐꯨꯝꯂꯝꯕ IED 21 ꯑꯃꯁꯨ ꯂꯧꯊꯣꯛꯄ ꯉꯝꯈ꯭ꯔꯦ ꯍꯥꯏꯔꯤ꯫ ꯂꯩꯕꯥꯛ ꯑꯗꯨꯒꯤ ꯂꯩꯉꯥꯛꯅ ꯇꯥꯂꯤꯕꯥꯟꯁꯤꯡꯅ ꯃꯐꯝ ꯑꯃꯗꯒꯤ ꯃꯐꯝ ꯑꯃꯗ ꯆꯠꯊꯣꯛ ꯆꯠꯁꯤꯟ ꯌꯥꯗꯅꯕ ꯂꯩꯕꯥꯛ ꯑꯄꯨꯟꯕ ꯀꯥꯔꯐ꯭ꯌꯨ ꯂꯥꯎꯊꯣꯛꯈ꯭ꯔꯦ꯫ ꯀꯥꯕꯨꯜ ꯑꯃꯗꯤ ꯑꯇꯣꯞꯄ ꯄ꯭ꯔꯣꯚꯤꯟꯁ ꯑꯅꯤ ꯅꯠꯇꯅ ꯅꯨꯡꯊꯤꯜꯒꯤ ꯄꯨꯡ 10ꯗꯒꯤ ꯑꯌꯨꯛꯀꯤ ꯄꯨꯡ 4 ꯐꯥꯎꯕ ꯃꯤ ꯑꯃꯠꯇ ꯆꯠꯄ ꯌꯥꯔꯔꯣꯏ ꯍꯥꯏꯈ꯭ꯔꯦ꯫ ꯂꯩꯕꯥꯛ ꯑꯁꯤꯗ ꯑꯐꯒꯥꯟ ꯐꯣꯔꯁꯁꯤꯡꯕꯨ ꯃꯇꯦꯡ ꯄꯥꯡꯅꯅꯕ US ꯂꯥꯟꯃꯤ 650ꯔꯣꯝꯁꯨ ꯂꯩꯔꯤ ꯍꯥꯏꯔꯤ꯫ ꯂꯣꯏꯅꯅ ꯃꯔꯨꯑꯣꯏꯕ ꯑꯦꯌꯥꯔꯄꯣꯔꯠꯁꯤꯡꯗ USꯀꯤ ꯑꯍꯦꯟꯕ ꯐꯣꯔꯁꯁꯤꯡꯁꯨ ꯂꯩꯗꯨꯅ ꯉꯥꯛ ꯁꯦꯟꯕꯒꯤ ꯊꯕꯛ ꯇꯧꯔꯤ ꯍꯥꯏꯅꯁꯨ ꯃꯈꯥ ꯇꯥꯔꯤ꯫ ꯃꯈꯥ ꯇꯥꯔꯛꯄ ꯑꯇꯣꯞꯄ ꯌꯥꯝꯅ ꯅꯨꯡꯉꯥꯏꯇꯕ ꯄꯥꯎ ꯑꯃꯗꯅ, ꯕꯤꯍꯥꯔꯗ ꯅꯨꯄꯤ ꯑꯃꯅ ꯃꯆꯥꯅꯨꯄꯤ ꯑꯍꯨꯝ ꯄꯨꯈ꯭ꯔꯤꯗ ꯂꯪꯊꯗꯨꯅ ꯍꯥꯠꯈ꯭ꯔꯦ꯫ ꯍꯦꯛ ꯇꯥꯕꯗ ꯇꯨꯖꯨꯡꯅꯤꯡꯉꯥꯏ ꯑꯣꯏꯕ ꯊꯧꯗꯣꯛ ꯑꯃꯗ ꯅꯨꯔꯖꯍꯥꯟ ꯅꯤꯁꯥꯟ ꯀꯧꯕꯤ ꯅꯨꯄꯤ ꯑꯃꯅ ꯃꯥꯒꯤ ꯃꯄꯨꯔꯣꯏꯕ ꯑꯁꯂꯝ ꯀꯧꯕ ꯑꯁꯤꯒ ꯐꯣꯟꯗ ꯑꯀꯟꯕ ꯋꯥꯍꯩ ꯋꯥꯇꯥ ꯁꯤꯟꯅꯗꯨꯅ ꯈꯟꯅꯈꯤꯕꯗꯒꯤ ꯁꯥꯎꯔꯕ ꯅꯨꯄꯤ ꯑꯗꯨꯅ ꯃꯥꯒꯤ ꯄꯣꯛꯅꯐꯝ ꯂꯛꯁꯃꯤꯄꯨꯔ ꯄꯥꯕꯨꯗ ꯃꯆꯥꯅꯨꯄꯤ ꯃꯔꯤꯒ ꯂꯣꯏꯅꯅ ꯂꯥꯛꯈꯤ꯫ ꯂꯝꯕꯤꯗ ꯄꯨꯈ꯭ꯔꯤ ꯑꯃꯗ ꯃꯆꯥ ꯃꯔꯤ ꯑꯗꯨ ꯃꯊꯪ ꯃꯊꯪ ꯂꯪꯊꯈ꯭ꯔꯕ ꯃꯇꯨꯡ ꯃꯥꯗꯤ ꯑꯗꯨꯝ ꯃꯐꯝ ꯑꯗꯨ ꯊꯥꯗꯣꯛꯇꯨꯅ ꯆꯠꯈꯤꯔꯝꯃꯤ꯫ ꯄꯨꯈ꯭ꯔꯤ ꯑꯗꯨꯗ ꯑꯉꯥꯡꯁꯤꯡꯅ ꯀꯞꯄꯒꯤ ꯃꯈꯣꯜ ꯑꯗꯨ ꯃꯅꯥꯛ ꯅꯛꯄꯗ ꯂꯩꯕ ꯃꯤꯁꯤꯡꯅ ꯇꯥꯕꯗꯒꯤ ꯆꯦꯟꯊꯣꯛꯅꯔꯛꯇꯨꯅ ꯀꯟꯅꯅꯕ ꯍꯣꯠꯅꯈꯤ, ꯑꯗꯨꯕꯨ ꯑꯉꯥꯡ ꯑꯍꯨꯝꯗꯤ ꯀꯟꯕ ꯉꯝꯂꯦ ꯍꯥꯏꯔꯤ꯫ ꯑꯁꯂꯝ ꯑꯂꯝ ꯑꯁꯤ ꯐꯣꯔꯦꯟꯗ ꯍꯧꯖꯤꯛ ꯍꯧꯖꯤꯛ ꯂꯩꯔꯤꯕꯅꯤ ꯑꯃꯁꯨꯡ ꯃꯥꯒꯤ ꯅꯨꯄꯤ ꯅꯤꯁꯥꯟꯒ ꯅꯤꯡꯉꯥꯏ ꯁꯪꯗꯥꯅꯕꯗꯒꯤ ꯊꯧꯗꯣꯛ ꯑꯗꯨ ꯊꯣꯛꯈꯤꯕꯅꯤ꯫ ꯅꯤꯁꯥꯟ ꯍꯧꯖꯤꯛ ꯄꯨꯂꯤꯁꯅ ꯂꯛꯁꯃꯤꯄꯨꯔꯗꯒꯤ ꯐꯥꯔꯒ ꯋꯥꯍꯪ ꯄꯥꯎꯍꯪ ꯇꯧꯔꯤ ꯍꯥꯏꯔꯤ꯫ ꯍꯦꯛ ꯄꯣꯛꯆꯕꯤ ꯃꯆꯥꯕꯨ ꯏꯁꯤꯡꯗ ꯂꯪꯊꯗꯨꯅ ꯍꯥꯠꯇꯣꯛꯄ ꯉꯝꯂꯤꯕꯤ ꯅꯤꯁꯥꯟ ꯑꯉꯛꯄ ꯃꯤꯑꯣꯏꯕꯒꯤ ꯊꯃꯣꯏ ꯄꯥꯟꯗꯕꯤ ꯅꯨꯄꯤ ꯑꯃꯅꯤ ꯍꯥꯏꯕꯗ ꯂꯥꯜꯂꯔꯣꯏ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫